ꯑꯈꯥꯕꯒꯤ ꯎꯁꯤꯠ ꯊꯑꯣꯏꯗꯕ ꯃꯑꯣꯡ ꯑꯗꯨꯕꯨ ꯎꯔꯒ ꯑꯔꯨꯟꯅ ꯃꯥꯒꯤ ꯃꯈꯨꯠꯇꯨ ꯍꯥꯏꯐꯦꯠ ꯀꯟꯊꯣꯛꯑꯒ, "ꯈꯨꯠꯇꯣ ꯑꯝꯇ, ꯐꯨꯔꯤꯠ ꯃꯣꯠꯂꯅꯤꯌꯦ꯫" ꯈꯥꯕ ꯃꯃꯥꯟꯅꯕꯁꯤꯡꯗꯨꯗ ꯌꯦꯡꯂꯒ, "ꯃꯁꯤꯗꯤ ꯐꯖꯅ ꯀꯥꯛꯏꯅꯦ꯫" ꯃꯃꯥꯟꯅꯕꯗꯨꯅ, "ꯌꯥꯝ ꯐꯥꯎꯔꯦꯅꯦ ꯅꯪ, ꯑꯥꯗꯒꯤ ꯂꯥꯛꯑꯒ ꯅꯪ ꯃꯉꯥꯏꯔꯦꯅꯦ꯫" ꯈꯥꯕꯅ, "ꯔꯥꯙꯥ, ꯅꯪ ꯔꯥꯙꯥ ꯈꯪꯉꯤꯀꯣ? ꯔꯥꯙꯥꯗꯣ ꯑꯩꯒꯤꯅꯦ, ꯃꯁꯥꯅ ꯌꯥꯗ꯭ꯔꯁꯨ ꯐꯥꯗꯨꯅ ꯂꯧꯒꯅꯤ꯫" ꯑꯔꯨꯟ ꯃꯈꯨꯠ ꯑꯅꯤꯗꯨ ꯄꯣꯀꯦꯠꯇ ꯍꯨꯝꯗꯨꯅ, "ꯄꯥꯝꯖꯔꯤꯕ ꯂꯩꯔꯥꯡꯗꯣ ꯍꯦꯛꯇ꯭ꯔꯤꯉꯩꯗ ꯂꯩꯔꯥꯡꯗꯨꯕꯨ ꯁꯦꯟꯅꯗꯨꯅ ꯈꯥꯗꯨꯅ ꯂꯩꯔꯤꯕ ꯁꯝꯕꯜꯗꯣ ꯍꯥꯟꯅ ꯊꯨꯗꯦꯛꯄ ꯉꯝꯕ꯭ꯔꯥ ꯌꯦꯡꯉꯣ꯫" ꯈꯥꯕꯅ, "ꯃꯁꯤꯗꯤ ꯐꯖꯅ ꯍꯧꯔꯦꯅꯦ!" ꯍꯥꯏꯔꯒ ꯑꯔꯨꯟꯒꯤ ꯃꯃꯥꯏꯗ ꯀꯤꯟꯅ ꯊꯤꯟꯖꯤꯜꯂꯤ꯫ ꯃꯃꯥꯟꯅꯕ ꯑꯗꯨꯅꯁꯨ ꯑꯔꯨꯟꯗ ꯀꯥꯎꯁꯤꯜꯂꯤ꯫ ꯑꯔꯨꯟꯅ, "ꯅꯪꯅ ꯑꯩꯉꯣꯟꯗ ꯀꯤꯟꯅ ꯊꯤꯜꯂꯛꯄ, ꯑꯗꯨꯒ ꯅꯪꯅ ꯑꯩꯉꯣꯟꯗ ꯀꯥꯎꯔꯛꯄ꯫" ꯑꯔꯨꯟꯅ ꯈꯥꯕꯒꯤ ꯃꯉꯛꯁꯝꯗꯨ ꯆꯞꯇꯨꯅ ꯒꯥꯔꯤꯒꯤ ꯍꯦꯗꯂꯥꯏꯠꯇ ꯊꯣꯝꯖꯤꯜꯂꯤ꯫ ꯈꯥꯕ ꯒ꯭ꯌꯥꯟ ꯃꯥꯡꯗꯨꯅ ꯇꯥꯗꯨꯅ ꯂꯩ꯫ ꯑꯔꯨꯟꯅ ꯃꯃꯥꯟꯅꯕ ꯑꯃꯗꯨꯒꯤ ꯃꯈꯣꯡ ꯑꯗꯨ ꯄꯥꯏꯗꯨꯅ ꯂꯝꯕꯤ ꯃꯇꯥꯏꯗ ꯂꯩꯔꯤꯕ ꯈꯣꯡꯕꯥꯟ ꯑꯗꯨꯗ ꯊꯥꯗꯩ꯫ ꯈꯥꯕꯅ ꯍꯧꯒꯠꯂꯛꯇꯨꯅ ꯂꯝꯕꯤꯗ ꯇꯥꯗꯨꯅ ꯂꯩꯔꯤꯕ ꯅꯨꯡ ꯆꯥꯎꯇꯛ ꯇꯧꯕ ꯑꯃ ꯄꯥꯏꯗꯨꯅ ꯑꯔꯨꯟꯗ ꯊꯣꯝꯒꯦ ꯇꯧꯕꯗ, ꯉꯥꯟꯕꯅ, "ꯈꯥꯕ, ꯀꯔꯤꯅꯣ ꯅꯪꯅ ꯇꯧꯔꯤꯗꯣ? ꯅꯨꯡꯗꯨ ꯊꯥꯗꯧ!" ꯈꯥꯕꯅ, "ꯏꯌꯥꯝꯕ, ꯃꯁꯤ ꯂꯦꯝꯅ ꯈꯛ ꯊꯥꯕ ꯌꯥꯔꯣꯏ꯫ ꯃꯥ ꯍꯥꯠꯂꯒ ꯐꯒꯗꯕꯅꯦ꯫" ꯑꯔꯨꯟꯅ, "ꯋꯥ ꯄꯉꯥꯡꯁꯨ ꯉꯥꯡꯒꯅꯨ ꯅꯪ꯫ ꯅꯔꯝꯗ ꯂꯥꯛꯄ ꯃꯤ ꯑꯃꯗ ꯑꯗꯨꯝꯅ ꯇꯧꯒꯗꯕ ꯅꯠꯇꯦ꯫" ꯉꯥꯟꯕꯅ, "ꯏꯕꯨꯡꯉꯣ, ꯅꯪꯗꯤ ꯀꯔꯤ ꯂꯝꯗꯒꯤꯅꯣ? ꯁꯤꯗ ꯀꯔꯤ ꯇꯧꯕ ꯂꯥꯛꯄꯅꯣ?" ꯑꯔꯨꯟꯅ, "ꯇꯥꯃꯣ, ꯑꯩ ꯋꯥꯡꯈꯩꯗꯒꯤꯅꯦ꯫ ꯊꯕꯛ ꯑꯃ ꯁꯨꯝ ꯂꯥꯛꯑꯝꯕꯅꯦ꯫" ꯈꯥꯕꯅ, "ꯏꯌꯥꯝꯕ, ꯃꯁꯤ ꯅꯨꯄꯥꯁꯤ ꯀꯅꯥꯅꯣ ꯈꯪꯕ꯭ꯔꯥ?" ꯉꯥꯟꯕꯅ, "ꯀꯔꯤꯅꯣ ꯅꯪꯅ ꯍꯥꯏꯔꯤꯕꯗꯨꯅ ꯈꯥꯕ?" ꯈꯥꯕꯅ, "ꯃꯁꯤ ꯅꯨꯄꯥꯁꯤꯅꯦ ꯔꯥꯙꯥꯒ ꯈꯪꯅꯔꯤꯗꯣ, ꯍꯧꯖꯤꯛꯇꯁꯨ ꯎꯅꯔꯨꯕꯗ ꯉꯥꯏꯔꯤꯕꯅꯦ꯫" ꯉꯥꯟꯕ ꯔꯥꯙꯥꯒꯤ ꯃꯕꯨꯡ ꯑꯣꯏꯔꯝꯕꯗꯨꯗ ꯑꯔꯨꯟꯗꯤ ꯄꯨꯡꯉꯛ ꯉꯛꯈ꯭ꯔꯦ꯫ ꯑꯃꯨꯛꯁꯨ ꯏꯀꯥꯏꯖꯩ꯫ ꯇꯧꯐꯝ ꯈꯪꯗꯅ ꯇꯨꯃꯤꯟꯅ ꯂꯦꯞꯇꯨꯅ ꯂꯩ꯫ ꯉꯥꯟꯕꯅ, "ꯀꯔꯤ? ꯑꯩꯒꯤ ꯏꯆꯜ ꯔꯥꯙꯥꯒ ꯃꯔꯤ ꯂꯩꯅꯩ ꯍꯥꯏꯕ?" ꯉꯥꯟꯕꯅ ꯑꯔꯨꯟꯒꯤ ꯈꯨꯗꯥꯡ ꯄꯥꯏꯗꯨꯅ ꯃꯌꯨꯝꯗ ꯄꯨꯁꯤꯜꯂꯤ꯫ ꯉꯥꯟꯕꯅ ꯑꯔꯨꯟ ꯄꯨꯁꯤꯟꯗꯨꯅ ꯂꯥꯛꯄꯗ ꯃꯃꯥ ꯃꯄꯥ ꯔꯥꯙꯥ ꯑꯃꯗꯤ ꯂꯛꯁꯃꯤ ꯄꯨꯡꯉꯛ ꯉꯛꯈ꯭ꯔꯦ꯫ ꯉꯥꯟꯕꯅ, "ꯔꯥꯙꯥ, ꯅꯪ ꯁꯤꯗ ꯊꯣꯛꯂꯛꯑꯣ꯫" ꯇꯣꯝꯕꯤꯅ, "ꯀꯔꯤ ꯇꯧꯔꯒꯦ ꯏꯕꯨꯡꯉꯣ?" ꯉꯥꯟꯕꯅ, "ꯏꯃꯥ, ꯅꯪ ꯑꯃꯨꯛꯇ ꯉꯥꯏꯈꯣ꯫" ꯔꯥꯙꯥ ꯀꯤꯊꯤ ꯀꯤꯔꯨꯝ ꯇꯧꯅ, "ꯇꯥꯃꯣ꯫" ꯉꯥꯟꯕꯅ, "ꯅꯨꯄꯥꯁꯤ ꯀꯅꯥꯅꯣ? ꯁꯦꯡꯅ ꯍꯥꯏꯌꯨ꯫" ꯑꯔꯨꯟꯗꯤ ꯏꯀꯥꯏꯕ, ꯄꯥꯈꯠꯄ ꯄꯨꯝꯅꯃꯛ ꯄꯨꯟꯗꯨꯅ ꯃꯥꯏꯊꯤꯔꯕ ꯃꯤꯁꯛ ꯑꯃꯒꯨꯝ ꯇꯨꯃꯤꯟꯅ ꯂꯦꯞꯇꯨꯅ ꯂꯩ꯫ ꯉꯥꯟꯕꯅ, "ꯅꯆꯤꯜꯗꯣ ꯈꯨꯝꯃꯨꯅꯦ!" ꯍꯥꯏꯔꯒ ꯔꯥꯙꯥꯗ ꯈꯨꯄꯥꯛꯅ ꯊꯥꯏ꯫ ꯏꯕꯣꯍꯜꯅ, "ꯀꯔꯤꯅꯣ ꯏꯕꯨꯡꯉꯣ ꯅꯪꯅ ꯇꯧꯔꯤꯁꯦ? ꯂꯩꯀꯥꯏ ꯀꯨꯝꯍꯩ ꯑꯣꯏꯕ ꯇꯥꯔꯦꯅꯦ꯫" ꯉꯥꯟꯕꯅ, "ꯅꯨꯄꯥꯁꯤꯒ ꯔꯥꯙꯥꯒ ꯃꯔꯤ ꯂꯩꯅꯩ ꯄꯥꯕꯨꯡ, ꯃꯤꯒ ꯈꯠꯅꯗꯅ ꯇꯧ ꯂꯩꯔꯝꯃꯦ" ꯍꯥꯏꯗꯨꯅ ꯑꯔꯨꯟꯗ ꯑꯃꯨꯛ ꯐꯨꯖꯜꯂꯤ꯫ ꯇꯣꯝꯕꯤꯅ ꯃꯆꯥꯅꯨꯄꯥꯗ ꯆꯪꯁꯤꯜꯂꯛꯇꯨꯅ ꯈꯨꯄꯥꯛꯅ ꯊꯥꯏ꯫ ꯇꯣꯝꯕꯤꯅ, "ꯅꯪꯅ ꯀꯔꯤ ꯈꯪꯉꯤ? ꯅꯨꯄꯥ ꯃꯆꯥ ꯑꯁꯤ ꯀꯅꯥꯅꯣ ꯈꯪꯕ꯭ꯔꯥ? ꯑꯩꯈꯣꯏꯒꯤꯗꯤ ꯏꯁꯣꯔꯒꯨꯝꯕꯅꯤ꯫" ꯑꯔꯨꯟ ꯇꯞꯅ, "ꯏꯃꯥ꯫" ꯇꯣꯝꯕꯤ ꯀꯞꯅ ꯀꯞꯅ, "ꯏꯕꯨꯡꯉꯣ, ꯅꯪꯒꯤ ꯂꯃꯟ ꯇꯣꯜꯂꯤꯕ ꯏꯃꯥꯒꯤ ꯄꯨꯟꯁꯤꯅꯤ꯫ ꯅꯪꯅ ꯏꯃꯥꯒꯤ ꯂꯥꯌꯦꯡꯕꯗ ꯆꯪꯈꯤꯕ ꯄꯩꯁꯥ ꯄꯨꯝꯕ ꯄꯨꯊꯣꯛꯄꯤꯈꯤ꯫ ꯏꯃꯥꯒꯤ ꯄꯨꯟꯁꯤꯕꯨ ꯏꯆꯥꯅ ꯀꯟꯕꯤꯈꯤ꯫ ꯏꯆꯥꯒꯤ ꯂꯃꯟ ꯁꯤꯡꯕ ꯉꯝꯂꯔꯣꯏ꯫" ꯂꯛꯁꯃꯤꯅ, "ꯇꯥꯃꯣ, ꯗꯥ ꯑꯔꯨꯟꯅꯅꯦ ꯏꯃꯥꯒꯤ ꯂꯥꯌꯦꯡꯕꯗ ꯄꯩꯁꯥ ꯄꯨꯊꯣꯛꯄꯤꯈꯤꯕꯗꯣ, ꯆꯤꯆꯦꯒꯤ ꯃꯃꯥꯟꯅꯕꯤꯅ ꯅꯠꯇꯦ꯫" ꯋꯥꯍꯩꯁꯤꯡꯗꯨ ꯇꯥꯕꯗ ꯉꯥꯟꯕꯅ ꯑꯔꯨꯟꯒꯤ ꯃꯈꯨꯠ ꯑꯗꯨ ꯊꯥꯗꯣꯛꯏ꯫ ꯑꯔꯨꯟꯗ ꯍꯥꯏꯐꯦꯠ ꯌꯦꯡꯂꯝꯂꯒ ꯏꯃꯨꯡꯗ ꯆꯪꯈ꯭ꯔꯦ꯫ ꯇꯣꯝꯕꯤꯅ, "ꯏꯆꯥꯕꯨ ꯁꯛ ꯑꯃꯨꯛꯇꯪ ꯈꯪꯅꯤꯡꯗꯨꯅ ꯂꯩꯔꯝꯕꯅꯤ꯫ ꯂꯥꯛꯑꯣ, ꯐꯝꯃꯨ ꯂꯥꯛꯑꯣ꯫ ꯍꯩ, ꯂꯛꯁꯃꯤ, ꯆꯥ ꯂꯣꯜꯂꯛꯑꯣ꯫" ꯑꯔꯨꯟꯅ, "ꯏꯃꯥ, ꯌꯥꯔꯅꯤꯌꯦ, ꯅꯆꯥꯅ ꯈꯨꯔꯨꯝꯖꯔꯤ" ꯍꯥꯏꯔꯒ ꯑꯔꯨꯟꯅ ꯔꯥꯙꯥꯒꯤ ꯃꯃꯥꯒ ꯃꯄꯥꯒꯗ ꯃꯈꯣꯡ ꯁꯣꯛꯇꯨꯅ ꯈꯨꯔꯨꯝꯖꯩ꯫ ꯔꯥꯙꯥꯗꯤ ꯌꯨꯝꯒꯤ ꯎꯈꯣꯡ ꯑꯗꯨ ꯀꯣꯟꯗꯨꯅ ꯏꯀꯥꯏꯗꯨꯅ ꯇꯨꯃꯤꯟꯅ ꯂꯦꯞꯇꯨꯅ ꯂꯩ꯫ ꯑꯔꯨꯟꯅ, "ꯏꯃꯥ, ꯅꯆꯥꯅ ꯃꯇꯦꯡ ꯃꯆꯥ ꯑꯃꯈꯛ ꯄꯥꯡꯈꯤꯕꯒꯤ ꯏꯃꯥꯅ ꯌꯥꯝ ꯂꯨꯅ ꯈꯟꯕꯤꯔꯦ꯫ ꯏꯁꯣꯔꯅ ꯆꯥꯟꯕꯤꯗꯨꯅ ꯄꯨꯟꯁꯤ ꯆꯨꯞꯄꯒꯤ ꯏꯃꯥꯍꯣꯏꯒꯤ ꯃꯇꯦꯡ ꯄꯥꯡꯕ ꯉꯝꯕ ꯑꯣꯏꯖꯒꯦ꯫" ꯇꯣꯝꯕꯤꯅ, "ꯏꯆꯥꯕꯨ ꯀꯔꯤ ꯂꯝꯗꯒꯤꯅꯣ? ꯏꯆꯤꯜ ꯏꯅꯥꯎꯅ ꯀꯌꯥꯅꯣ?" ꯑꯔꯨꯟꯅ, "ꯋꯥꯡꯈꯩꯗꯒꯤꯅꯦ ꯏꯃꯥ, ꯏꯆꯤꯜ ꯏꯅꯥꯎ ꯏꯊꯟꯇꯅꯤ꯫" ꯇꯣꯝꯕꯤꯅ ꯃꯥꯒꯤ ꯉꯛꯁꯝꯗ ꯁꯤꯔꯤꯕ ꯆꯔꯤꯛ ꯑꯗꯨꯕꯨ ꯂꯧꯊꯣꯛꯇꯨꯅ ꯑꯔꯨꯟꯗ ꯁꯤꯕꯤ꯫ "ꯏꯃꯥꯒꯤꯗꯤ ꯄꯤꯅꯤꯡꯉꯥꯏ ꯀꯔꯤꯁꯨ ꯂꯩꯇꯦ꯫ ꯆꯔꯤꯛꯁꯦ ꯑꯗꯨꯝ ꯁꯤꯌꯨꯀꯣ ꯏꯕꯨꯡꯉꯣ꯫ ꯏꯁꯣꯔꯅ ꯆꯥꯟꯕꯤꯕ ꯑꯣꯏꯁꯅꯨ꯫" ꯑꯔꯨꯟ ꯇꯞꯅ, "ꯏꯃꯥ꯫" ꯑꯔꯨꯟ ꯉꯥꯏꯍꯥꯛ ꯋꯥꯔꯤ ꯋꯥꯇꯥꯏ ꯁꯥꯗꯨꯅ ꯂꯩꯔꯝꯂꯒ ꯆꯠꯈ꯭ꯔꯦ꯫ ꯔꯥꯙꯥꯗꯤ ꯃꯕꯨꯡꯅ ꯑꯔꯨꯟꯗ ꯈꯨꯄꯥꯛꯅ ꯊꯥꯈꯤꯕ ꯑꯗꯨ ꯅꯤꯡꯁꯤꯡꯂꯗꯨꯅ ꯃꯊꯟꯇ ꯀꯞꯆꯔꯤ꯫ ꯅꯨꯃꯤꯗꯥꯡ ꯋꯥꯏꯔꯝꯗ ꯑꯔꯨꯟꯅ ꯔꯥꯙꯥꯗ ꯀꯣꯜ ꯇꯧꯔꯛꯏ꯫ ꯑꯔꯨꯟꯅ, "ꯔꯥꯙꯥ꯫" ꯔꯥꯙꯥ ꯀꯞꯂꯤ ꯀꯞꯂꯤ, "ꯑꯩ ꯉꯁꯤꯗꯤ ꯌꯥꯝ ꯅꯨꯡꯉꯥꯏꯇꯦ꯫" ꯑꯔꯨꯟꯅ, "ꯀꯩ ꯇꯧꯔꯒꯦ?" ꯔꯥꯙꯥꯅ, "ꯉꯁꯥꯏ ꯇꯥꯃꯣꯅ ꯐꯨꯕꯗꯣ ꯅꯪ ꯁꯥꯎꯕ꯭ꯔꯥ?" ꯑꯔꯨꯟꯅ, "ꯑꯩꯗꯤ ꯍꯔꯥꯎꯕꯅ ꯂꯣꯏꯔꯦ꯫ ꯏꯃꯥ ꯕꯕꯥꯒ ꯈꯪꯅꯕꯁꯨ ꯐꯪꯖꯔꯦ꯫ ꯏꯕꯥꯏꯗꯣ ꯌꯥꯝ ꯅꯨꯡꯁꯤꯈ꯭ꯔꯦꯗ꯫" ꯔꯥꯙꯥ ꯃꯈꯣꯜ ꯊꯣꯛꯅ ꯀꯞꯄꯛꯏ꯫ "ꯅꯪꯉꯣꯟꯗ ꯐꯨꯔꯒ ꯆꯩꯅꯥꯅ ꯑꯩꯉꯣꯟꯗ ꯐꯥꯎꯏ꯫ ꯅꯪ ꯑꯩꯕꯨ ꯋꯥꯔꯧꯕ꯭ꯔꯥ?" ꯑꯔꯨꯟꯅ, "ꯍꯦ, ꯑꯄꯪꯕꯤ, ꯀꯞꯀꯅꯨ꯫ ꯑꯗꯣ ꯀꯩꯅꯣꯝ ꯍꯥꯏꯌꯨꯔꯥ?" ꯔꯥꯙꯥꯅ, "ꯍꯥꯏꯌꯨ꯫" ꯑꯔꯨꯟꯅ, "ꯅꯪꯅ ꯀꯞꯄꯗꯤ ꯑꯩ ꯅꯨꯡꯉꯥꯏꯇꯦ꯫ ꯅꯪꯅ ꯅꯣꯛꯑꯗꯤ ꯑꯩ ꯍꯔꯥꯎꯖꯩ꯫ ꯅꯪꯅ ꯅꯨꯡꯉꯥꯏꯅ ꯂꯩꯔꯗꯤ ꯑꯩ ꯌꯥꯝ ꯅꯨꯡꯉꯥꯏꯌꯦ꯫" ꯔꯥꯙꯥ ꯀꯞꯄꯒ, "ꯅꯪꯅ ꯑꯩꯕꯨ ꯑꯁꯨꯛ ꯌꯥꯝ ꯅꯨꯡꯁꯤꯕꯤꯔꯤꯕ ꯀꯔꯤꯒꯤꯅꯣ? ꯑꯩ ꯅꯪꯕꯨ ꯌꯥꯝ ꯎꯅꯤꯡꯉꯤ꯫" ꯑꯔꯨꯟꯅ, "ꯊꯃꯣꯏꯅ ꯄꯥꯝꯖꯕ, ꯅꯤꯡꯖꯕ, ꯈꯣꯏꯗꯥꯖꯕ, ꯅꯨꯡꯁꯤꯖꯕ, ꯈꯟꯖꯕ ꯅꯪꯇꯅꯤ꯫ ꯏꯁꯥꯃꯛꯁꯨ ꯋꯥꯍꯪꯗꯨꯃꯛ ꯍꯪꯖꯔꯤ꯫ ꯄꯥꯎꯈꯨꯝ ꯄꯤꯕꯗꯤ ꯉꯝꯂꯣꯏ꯫ ꯄꯨꯟꯁꯤꯒꯤ ꯑꯣꯏꯅ ꯅꯨꯡꯁꯤꯕꯗꯤ ꯉꯝꯒꯅꯤ꯫" ꯔꯥꯙꯥꯅ, "ꯑꯔꯨꯟ, ꯉꯁꯤꯗꯤ ꯅꯪꯁꯦ ꯌꯥꯝ ꯅꯨꯡꯁꯤꯔꯛꯑꯦ꯫" ꯑꯔꯨꯟꯅ, "ꯅꯪꯒꯤ ꯑꯔꯨꯟ ꯑꯃꯨꯛ ꯀꯧ, ꯗꯗꯥ ꯑꯃꯨꯛ ꯀꯧ ꯇꯧꯕꯁꯦ ꯇꯣꯛꯑꯣꯕ꯫ ꯗꯗꯥ ꯑꯗꯨꯝ ꯀꯧꯔꯣ, ꯃꯤꯁꯨ ꯂꯣꯏꯅ ꯀꯧꯅꯩ꯫" ꯔꯥꯙꯥ ꯃꯄꯤ ꯇꯩꯊꯣꯛꯂꯒ, "ꯗꯗꯥ ꯅꯨꯡꯁꯤꯕ꯫" ꯑꯔꯨꯟꯅ, "ꯀꯞꯇꯕꯤꯗ ꯀꯧꯔꯛꯑꯣ꯫ ꯗꯗꯥꯅ ꯅꯪꯒꯤ ꯃꯤꯠꯀꯤ ꯄꯤꯗꯣ ꯇꯩꯊꯣꯛꯄꯤꯔꯕꯅꯦ꯫" ꯔꯥꯙꯥꯅ, "ꯔꯥꯙꯥꯒꯤ ꯃꯕꯨꯡꯉꯣ, ꯗꯗꯥ꯫" ꯑꯔꯨꯟꯅ, "ꯔꯥꯙꯥ, ꯗꯗꯥꯒꯤ ꯔꯥꯙꯥ, ꯃꯤꯑꯣꯏꯕ ꯑꯩꯈꯣꯏꯅ ꯍꯤꯡꯒꯗꯧꯔꯤꯕꯁꯦ ꯃꯇꯝ ꯈꯔ ꯈꯛꯇꯅꯤꯀꯣ꯫ ꯑꯗꯨꯒ ꯑꯩꯅ ꯅꯪꯕꯨ ꯅꯨꯡꯁꯤꯖꯕ ꯐꯪꯖꯕꯁꯦ ꯑꯩꯒꯤ ꯀꯌꯥꯗ ꯂꯥꯏꯕꯛ ꯐꯔꯕ꯫" ꯔꯥꯙꯥꯅ, "ꯗꯗꯥꯒꯤ ꯅꯨꯡꯁꯤꯕꯅ ꯑꯩꯒꯤꯗꯤ ꯅꯨꯡꯉꯥꯏꯕꯅꯦ, ꯑꯋꯥꯕꯅꯦ, ꯄꯨꯝꯅꯃꯛꯅꯦ꯫ ꯄꯨꯝꯅꯃꯛ ꯅꯪꯒꯤꯅꯤ꯫ ꯃꯄꯣꯛ ꯃꯄꯣꯛ ꯈꯨꯗꯤꯡꯗ ꯗꯗꯥꯒꯤ ꯔꯥꯙꯥ ꯑꯣꯏꯅ ꯄꯣꯛꯆꯒꯦꯀꯣ꯫" ꯁꯣꯝꯗꯅ ꯉꯥꯟꯕꯒ ꯃꯃꯥꯒ ꯃꯄꯥꯒ ꯋꯥꯔꯤ ꯁꯥꯟꯅꯔꯝꯃꯤ꯫ ꯇꯣꯝꯕꯤꯅ, "ꯅꯪꯅ ꯃꯔꯝ ꯂꯩꯇꯅ ꯃꯤꯒꯤ ꯃꯆꯥꯗꯨꯗ ꯙꯞꯀ ꯇꯧꯔꯤꯗꯨꯕꯨ ꯀꯔꯤꯒꯤꯅꯣ? ꯈꯥꯕ ꯍꯥꯏꯕ ꯎ ꯃꯣꯔꯣꯛ ꯑꯀꯪꯕ ꯃꯥꯟꯕꯗꯨꯅ ꯅꯆꯜꯗ ꯀꯥꯔꯟ ꯑꯗꯨꯝ ꯇꯥꯔꯛꯏ ꯍꯥꯏꯕꯅꯤ꯫ ꯐꯠꯇ꯭ꯔꯤꯗꯤ ꯈꯥꯕꯅꯤꯅꯦ꯫" ꯉꯥꯟꯕꯅ, "ꯀꯥꯔꯟ ꯑꯗꯨꯝ ꯇꯥꯔꯛꯏ ꯍꯥꯏꯕ?" ꯇꯣꯝꯕꯤꯅ, "ꯏꯕꯦꯝꯃꯅ ꯅꯉꯣꯟꯗ ꯍꯥꯏꯔꯗꯤ ꯈꯠꯅ ꯆꯩꯅꯕ ꯊꯣꯛꯀꯅꯦꯅ ꯍꯥꯏꯗꯕꯅꯤ꯫" ꯉꯥꯟꯕꯅ, "ꯅꯨꯄꯥ ꯃꯆꯥꯗꯨꯅ ꯑꯩꯕꯨ ꯋꯥꯔꯧꯔꯝꯂꯅꯤ꯫ ꯑꯩꯁꯨ ꯍꯥꯟꯅ ꯈꯪꯂꯝꯂꯕꯗꯤ ꯑꯗꯨꯃꯥꯏꯅ ꯇꯧꯔꯝꯂꯣꯏ, ꯏꯃꯥ꯫" ꯇꯣꯝꯕꯤꯅ, "ꯐꯔꯦꯁꯦ, ꯍꯧꯈ꯭ꯔꯗꯤ ꯍꯧꯈ꯭ꯔꯦ꯫ ꯆꯣ ꯆꯣ, ꯄꯣꯊꯥꯖꯔꯨꯔꯣ꯫" ꯑꯁꯨꯝꯅ ꯃꯇꯝ ꯀꯧꯕꯤ ꯃꯍꯥꯛꯇꯤ ꯀꯅꯥꯕꯨꯁꯨ ꯉꯥꯏꯕꯤꯔꯝꯗꯦ꯫ ꯔꯥꯙꯥꯒ ꯑꯔꯨꯟꯒꯁꯨ ꯒ꯭ꯔꯦꯖꯨꯑꯦꯁꯟ ꯂꯣꯏꯁꯤꯜꯂꯦ꯫ ꯅꯣꯡꯃ ꯅꯨꯡꯊꯤꯜ ꯑꯃ ꯑꯔꯨꯟꯒ ꯔꯥꯙꯥꯒ ꯎꯅꯔꯝꯃꯤ꯫ ꯔꯥꯙꯥꯅ, "ꯍꯧꯖꯤꯛꯇꯤ ꯀꯣꯂꯦꯖꯁꯨ ꯀꯥꯔꯣꯏꯅꯦꯀꯣ, ꯗꯗꯥ?" ꯑꯔꯨꯟꯅ, "ꯅꯨꯡꯁꯤꯗ꯭ꯔꯥ ꯃꯇꯝꯗꯣ? ꯏꯕꯥꯅꯤꯅ ꯑꯍꯥꯟꯕ ꯀ꯭ꯂꯥꯁꯇ ꯋꯥꯔꯤ ꯁꯥꯟꯅꯈꯤꯕ ꯅꯨꯃꯤꯠꯇꯣ?" ꯔꯥꯙꯥꯅ, "ꯑꯩꯗꯤ ꯃꯇꯝꯗꯣ ꯅꯤꯡꯁꯤꯡꯂꯒ ꯄꯪꯅꯣꯛꯇ ꯅꯣꯛꯅꯤꯡꯉꯤ꯫ ꯗꯗꯥꯒꯤ ꯁꯝꯗꯣ ꯁꯪꯇꯛꯀ ꯇꯧꯔꯗꯅ꯫" ꯑꯔꯨꯟꯅ, "ꯑꯗꯣ ꯔꯥꯙꯥ, ꯉꯁꯤꯗꯤ ꯀꯩꯅꯣꯝꯇ ꯍꯥꯏꯒꯦ, ꯅꯪ ꯌꯥꯒꯗ꯭ꯔꯥ?" ꯔꯥꯙꯥꯅ, "ꯌꯥꯅꯤ, ꯍꯥꯏꯌꯨ꯫" ꯑꯔꯨꯟꯅ, "ꯉꯁꯤ ꯆꯦꯜꯂꯁꯦ꯫" ꯔꯥꯙꯥꯅ, "ꯍꯥ? ꯉꯝꯃꯣꯏ, ꯉꯝꯃꯣꯏ, ꯇꯜꯂꯤ ꯆꯣ꯫" ꯑꯔꯨꯟꯅ, "ꯅꯪꯕꯨ ꯍꯧꯖꯤꯛꯇ ꯌꯥꯅꯤ ꯍꯥꯏꯈꯤꯗꯥꯏꯅꯦ?" ꯔꯥꯙꯥꯅ, "ꯗꯗꯥ, ꯅꯪꯒꯤꯁꯦ ꯑꯁꯦꯡꯕ꯭ꯔꯥ?" ꯑꯔꯨꯟꯅ, "ꯔꯥꯙꯥ, ꯅꯪꯁꯦ ꯄꯨꯟꯁꯤ ꯆꯨꯞꯄꯒꯤ ꯏꯅꯥꯛꯇ ꯂꯦꯡꯗꯅ ꯂꯩꯍꯟꯅꯤꯡꯂꯦ꯫ ꯅꯪꯕꯨ ꯃꯤꯀꯨꯞ ꯑꯃꯠꯇ ꯊꯥꯗꯣꯛꯅꯤꯡꯗ꯭ꯔꯦ꯫" ꯔꯥꯙꯥꯅ, "ꯗꯗꯥ꯫" ꯅꯨꯃꯤꯠ ꯑꯗꯨ ꯃꯈꯣꯏ ꯑꯅꯤ ꯆꯦꯟꯕ ꯍꯥꯏꯕꯗꯨ ꯑꯣꯏꯔꯦ꯫ ꯖꯦꯛꯀꯤ ꯃꯌꯨꯝꯗ ꯑꯣꯏꯅ ꯊꯩꯔꯦ꯫ ꯖꯦꯛꯅ ꯑꯔꯨꯟꯒꯤ ꯃꯃꯥꯗ ꯀꯣꯜ ꯇꯧꯔꯛꯏ꯫ ꯖꯦꯛꯅ, "ꯍꯜꯂꯣ, ꯏꯃꯥ, ꯑꯩ ꯖꯦꯛꯅꯦ꯫" ꯔꯥꯁꯤꯅ, "ꯑꯦ, ꯀꯩꯗꯧꯔꯦ ꯏꯕꯨꯡꯉꯣ? ꯉꯥꯏꯈꯣꯅꯦ, ꯅꯪꯕꯨ ꯅꯪꯒꯤ ꯃꯔꯨꯞꯀ ꯄꯨꯟꯗꯕ꯭ꯔꯣ ꯉꯁꯤꯕꯣ? ꯌꯨꯝꯗ ꯍꯧꯖꯤꯛꯐꯥꯎ ꯍꯜꯂꯛꯇ꯭ꯔꯤꯅꯦ꯫" ꯖꯦꯛꯅ, "ꯏꯃꯥ, ꯑꯔꯨꯟꯗꯣ ꯅꯨꯄꯤ ꯆꯦꯜꯂꯦ꯫" ꯔꯥꯁꯤ ꯏꯉꯛ ꯉꯛꯅ, "ꯍꯥ? ꯀꯔꯤ? ꯑꯁꯦꯡꯕ꯭ꯔꯅꯦꯍꯦ ꯅꯪꯅ ꯍꯥꯏꯔꯤꯗꯣ?" ꯖꯦꯛꯅ, "ꯑꯁꯦꯡꯕꯅꯦ ꯏꯃꯥ꯫" ꯔꯥꯁꯤꯅ, "ꯍꯩ, ꯉꯥꯏꯈꯣ, ꯅꯨꯄꯤꯗꯨ ꯔꯥꯙꯥ ꯀꯧꯕ꯭ꯔꯥ?" ꯖꯦꯛꯅ, "ꯏꯃꯥ, ꯀꯧꯋꯦ꯫ ꯑꯗꯣ ꯏꯃꯥ ꯍꯣꯏ ꯂꯧꯕ ꯑꯝꯇ ꯂꯥꯛꯄꯤꯌꯣ꯫" ꯔꯥꯁꯤ ꯍꯔꯥꯎꯅ, "ꯂꯥꯛꯀꯦ, ꯏꯃꯥ ꯂꯥꯛꯀꯦ, ꯏꯃꯧꯗꯣ ꯂꯧꯕ ꯂꯥꯛꯀꯦ꯫" ꯐꯣꯟ ꯍꯦꯛ ꯊꯝꯈꯤꯕꯒ ꯔꯥꯁꯤꯅ ꯌꯥꯏꯃꯗ ꯄꯥꯎ ꯑꯗꯨ ꯇꯝꯃꯤ꯫ ꯔꯥꯁꯤꯅ, "ꯃꯣꯏ ꯄꯥꯕꯨꯡ, ꯏꯕꯨꯡꯉꯣ ꯅꯨꯄꯤ ꯆꯦꯜꯂꯦ ꯍꯥꯏꯔꯛꯑꯦ ꯍꯧꯖꯤꯛꯇ꯫" ꯌꯥꯏꯃꯅ, "ꯀꯔꯤꯅꯣꯅꯦ ꯃꯃꯥ ꯅꯪꯅ ꯍꯥꯏꯔꯤꯁꯤꯕꯣ?" ꯔꯥꯁꯤꯅ, "ꯍꯣ, ꯑꯁꯦꯡꯕꯅꯦ, ꯑꯩꯅ ꯍꯥꯏꯕ ꯅꯨꯄꯤ ꯃꯆꯥꯗꯨꯅꯤ꯫ ꯃꯣꯏ ꯄꯥꯕꯨꯡ ꯂꯩꯕꯤꯔꯝꯃꯣ, ꯑꯩ ꯂꯩꯀꯥꯏꯒꯤ ꯃꯤ ꯈꯔ ꯈꯣꯝꯂꯨꯒꯦ, ꯑꯗꯨꯒ ꯏꯃꯧꯗꯣ ꯑꯝꯇ ꯂꯧꯔꯨꯒꯦ꯫" ꯌꯥꯏꯃ ꯃꯆꯤꯟꯗ ꯃꯨꯔꯨꯝ ꯃꯨꯔꯨꯝ ꯁꯣꯜꯂꯒ ꯂꯩꯍꯧꯏ꯫ "ꯏꯕꯨꯡꯉꯣ ꯅꯨꯄꯤ ꯆꯦꯜꯂꯦ ꯍꯥꯏꯕ?" ꯔꯥꯁꯤꯒ ꯂꯩꯀꯥꯏꯒꯤ ꯃꯤ ꯈꯔ ꯇꯧꯔꯒ ꯔꯥꯙꯥꯕꯨ ꯂꯧꯔꯨꯔꯦ꯫ ꯌꯨꯝ ꯌꯧꯔꯗꯨꯅ ꯃꯃꯥ ꯃꯄꯥꯗ ꯈꯨꯔꯨꯝꯖꯩ꯫ ꯐꯤꯔꯣꯜ ꯍꯣꯡꯗꯣꯛꯄ ꯂꯣꯏꯔꯗꯨꯅ ꯆꯥꯛ ꯏꯁꯤꯡ ꯊꯣꯡꯂꯦ꯫ ꯉꯥꯏꯍꯥꯛ ꯂꯩꯔꯒ ꯆꯥꯛ ꯏꯁꯤꯡ ꯆꯥꯕ ꯂꯣꯏꯔꯗꯨꯅ ꯇꯨꯝꯅꯕ ꯁꯦꯝ ꯁꯥꯅꯔꯦ꯫ ꯔꯥꯁꯤꯅ, "ꯃꯣꯏ ꯄꯥꯕꯨꯡ, ꯅꯃꯧꯁꯦ ꯅꯨꯡꯁꯤꯗ꯭ꯔꯣ?" ꯌꯥꯏꯃꯅ, "ꯕꯕꯥꯒ ꯀꯧꯔꯒ ꯈꯨꯔꯨꯝꯂꯛꯄꯗꯨꯗꯗꯤ ꯀꯌꯥꯗꯤ ꯅꯨꯡꯁꯤꯈ꯭ꯔꯦ꯫ ꯃꯁꯛꯄꯨ ꯐꯅ ꯐꯖꯔꯤꯅꯦ꯫" ꯔꯥꯁꯤꯅ, "ꯑꯩꯁꯨꯅꯤ, ꯀꯌꯥꯗ ꯆꯤꯡꯂꯦꯝꯅ ꯐꯖꯔꯤꯕ ꯏꯃꯧꯅꯣ꯫ ꯅꯤꯉꯣꯜ ꯆꯥꯛꯀꯧꯕꯒꯗꯣ ꯈꯪꯆꯠ ꯍꯦꯛ ꯆꯠꯅꯤꯡꯉꯤꯗ ꯏꯃꯧ ꯄꯨꯔꯒ꯫" ꯌꯥꯏꯃꯅ, "ꯃꯃꯥ, ꯅꯪꯁꯤꯁꯨꯀꯣ꯫" ꯁꯣꯝꯗ ꯔꯥꯙꯥꯒ ꯑꯔꯨꯟꯒꯗꯤ ꯑꯍꯤꯡ ꯑꯗꯨ ꯇꯨꯝꯗꯅ ꯄꯨꯛꯃꯦꯟ ꯄꯥꯎꯃꯦꯟꯅꯔꯤ꯫ ꯔꯥꯙꯥꯅ, "ꯉꯁꯤꯗꯤ ꯑꯩꯁꯦ ꯅꯅꯥꯛꯇ ꯂꯩꯕ ꯍꯥꯏꯕꯗꯣ ꯑꯣꯏꯔꯦꯀꯣ ꯗꯗꯥ?" ꯑꯔꯨꯟꯅ, "ꯄꯥꯏꯔꯤꯕ ꯈꯨꯠꯁꯦ ꯄꯨꯟꯁꯤꯒꯤ ꯑꯣꯏꯅ ꯊꯥꯗꯣꯛꯂꯔꯣꯏ꯫ ꯑꯅꯧꯕ ꯄꯨꯟꯁꯤ ꯑꯃ ꯍꯧꯔꯅꯤꯀꯣ꯫" ꯔꯥꯙꯥꯅ, "ꯗꯗꯥ, ꯑꯩꯗꯤ ꯍꯌꯦꯡ ꯃꯧꯒ ꯑꯣꯏꯅꯤ ꯈꯟꯕꯗ ꯌꯥꯝ ꯏꯀꯥꯏꯅꯤꯕꯣ꯫" ꯑꯔꯨꯟꯅ, "ꯑꯦ, ꯀꯔꯤꯒꯤ?" ꯔꯥꯙꯥꯅ, "ꯑꯗꯨꯕꯨꯔꯣ, ꯃꯤꯅ ꯃꯧ ꯑꯅꯧꯕꯤꯅꯤ ꯀꯥꯏꯅ ꯌꯦꯡꯕ ꯂꯥꯛꯅꯗꯣꯏꯗꯨꯗꯤ ꯑꯗꯨ ꯏꯀꯥꯏꯖꯩꯌꯦꯕ꯫" ꯑꯔꯨꯟꯅ, "ꯌꯦꯡꯖꯁꯅꯨ ꯀꯩꯅꯣ, ꯅꯪꯒꯤ ꯐꯖꯕꯗꯣ ꯃꯈꯣꯏꯗ ꯎꯠꯅꯤꯡꯂꯤꯅꯦ ꯑꯩꯗꯤ꯫" ꯔꯥꯙꯥꯅ, "ꯇꯥꯅꯤꯡꯗꯦ, ꯃꯁꯛꯁꯤꯒ꯫ ꯑꯗꯣ ꯗꯗꯥ, ꯉꯁꯤꯒꯤ ꯑꯍꯤꯡꯁꯦ ꯑꯩꯗꯤ ꯂꯣꯏꯍꯟꯅꯤꯡꯗ꯭ꯔꯦ꯫" ꯑꯔꯨꯟꯅ, "ꯑꯩꯁꯨꯅꯦ, ꯅꯪ ꯍꯌꯦꯡ ꯑꯃꯨꯛ ꯆꯠꯈꯤꯅꯤ ꯈꯟꯕꯗ ꯑꯋꯥꯕ ꯑꯃ ꯑꯣꯏꯔꯦ꯫ ꯗꯗꯥꯒꯤ ꯅꯥꯛꯇ ꯌꯥꯝ ꯊꯨꯅ ꯂꯥꯛꯎꯀꯣ, ꯔꯥꯙꯥ꯫" ꯔꯥꯙꯥꯅ, "ꯂꯥꯛꯀꯅꯤꯌꯦ ꯗꯗꯥ꯫" ꯁꯣꯝꯗꯅ ꯇꯣꯝꯕꯤ ꯃꯆꯥꯅꯨꯄꯤ ꯍꯜꯂꯛꯇꯕꯗ ꯃꯊ꯭ꯋꯥꯏ ꯋꯥꯖꯔꯝꯃꯤ꯫ ꯂꯛꯁꯃꯤꯒ ꯃꯥꯡꯒꯣꯜꯗ ꯐꯝꯗꯨꯅ ꯂꯩꯔꯤ꯫ ꯇꯣꯝꯕꯤꯅ, "ꯑꯩꯗꯤ ꯃꯊꯥ ꯁꯥꯏꯗ, ꯀꯗꯥꯏꯗꯕꯨ ꯂꯩꯔꯝꯗꯣꯏꯅꯣ ꯃꯥꯕꯣ?" ꯂꯛꯁꯃꯤꯅ, "ꯏꯃꯥ, ꯑꯩꯕꯨ ꯍꯥꯏꯖꯧ ꯍꯥꯏꯔꯗꯤ ꯑꯁꯦꯡꯕ ꯃꯌꯨꯝꯗ ꯆꯠꯂꯝꯗꯧ ꯃꯥꯜꯂꯤ꯫" ꯇꯣꯝꯕꯤ ꯃꯊꯟꯇ ꯃꯨꯔꯨꯝ ꯃꯨꯔꯨꯝ ꯁꯣꯜꯂꯤ꯫ "ꯏꯕꯨꯡꯉꯣ ꯑꯔꯨꯟ꯫" ꯂꯛꯁꯃꯤꯅ, "ꯏꯃꯥ, ꯆꯦꯜꯂꯝꯃꯅꯤ ꯗꯥ ꯑꯔꯨꯟꯗ꯫" ꯇꯣꯝꯕꯤꯅ, "ꯍꯣꯏꯅꯦ, ꯑꯗꯨꯕꯨ ꯑꯣꯏꯔꯗꯤ ꯐꯩꯅꯦ꯫ ꯃꯇꯝꯅꯗꯤ ꯐꯠꯇꯦꯗꯣ, ꯀꯅꯥꯅꯕꯨ ꯄꯥꯈꯠꯂꯣꯏꯗꯣꯏꯅꯣ?" ꯂꯛꯁꯃꯤꯅ, "ꯌꯥꯔꯦꯁꯦ ꯏꯃꯥ, ꯍꯌꯦꯡ ꯍꯥꯏꯗꯣꯛꯄ ꯂꯥꯛꯄ꯭ꯔꯥ ꯌꯦꯡꯉꯁꯤ꯫" ꯍꯧꯅꯕꯤ ꯃꯇꯨꯡ ꯏꯟꯅ ꯍꯥꯏꯗꯣꯛꯄ ꯂꯥꯛꯇꯨꯅ ꯂꯨꯍꯣꯡꯕꯒꯤ ꯃꯇꯝ ꯂꯦꯞꯅꯔꯦ꯫ ꯅꯨꯄꯥ ꯃꯌꯨꯝꯅ ꯇꯛꯃꯟꯕꯗꯒꯤ ꯂꯨꯍꯣꯡꯕ ꯊꯨꯖꯜꯂꯦ꯫ ꯍꯩꯖꯤꯡꯄꯣꯠ ꯂꯣꯏꯈ꯭ꯔꯦ꯫ ꯂꯨꯍꯣꯡꯒꯗꯕ ꯅꯨꯃꯤꯠ ꯅꯤꯅꯤꯗ ꯉꯥꯏꯔꯦ꯫ ꯑꯔꯨꯟꯅ ꯔꯥꯙꯥꯗ ꯀꯣꯜ ꯇꯧꯔꯛꯏ꯫ ꯔꯥꯙꯥꯅ, "ꯗꯗꯥ, ꯅꯪꯕꯨ ꯆꯥꯛꯀ ꯆꯥꯔꯕꯣ?" ꯑꯔꯨꯟꯅ, "ꯆꯥꯔꯦ꯫ ꯑꯗꯣ ꯂꯨꯍꯣꯡꯕ ꯅꯨꯃꯤꯠꯇ ꯅꯪꯒꯤ ꯀꯔꯤ ꯒꯤꯐ ꯄꯤꯌꯨꯒꯦ?" ꯔꯥꯙꯥꯅ, "ꯀꯔꯤꯝꯇ ꯄꯤꯅꯨꯗ꯫" ꯑꯔꯨꯟꯅ, "ꯑꯝꯇꯗꯤ ꯍꯥꯏꯌꯣꯕꯁꯦ, ꯍꯥꯏꯔꯛꯑꯣ꯫" ꯔꯥꯙꯥꯅ, "ꯐꯨꯔꯤꯠ ꯑꯃꯇꯪ ꯄꯤꯕꯤꯌꯣ꯫" ꯑꯔꯨꯟꯅ, "ꯄꯤꯒꯦ꯫ ꯑꯗꯣ ꯂꯨꯍꯣꯡꯕ ꯅꯨꯃꯤꯠꯇꯣ ꯅꯪ ꯌꯥꯝ ꯊꯨꯅ ꯊꯣꯛꯂꯛꯎꯀꯣ꯫ ꯑꯩ ꯀꯨꯏꯅ ꯐꯝꯕꯒ ꯉꯝꯃꯔꯣꯏ꯫" ꯔꯥꯙꯥ ꯅꯣꯛꯂꯒ, "ꯏ, ꯑꯁꯤꯕꯨ ꯋꯥꯅꯤꯅ꯫" ꯑꯔꯨꯟꯅ, "ꯐꯔꯦ ꯐꯔꯦ, ꯄꯣꯊꯥꯖꯔꯣ꯫ ꯑꯗꯣ꯫" ꯔꯥꯙꯥꯅ, "ꯀꯔꯤꯅꯣ ꯗꯗꯥ?" ꯑꯔꯨꯟꯅ, "ꯅꯨꯡꯁꯤ ꯑꯝꯇ ꯍꯥꯏꯔꯛꯑꯣ, ꯃꯪ ꯅꯨꯡꯉꯥꯏꯅꯕ꯫" ꯔꯥꯙꯥꯅ, "ꯅꯨꯡꯁꯤꯌꯦ, ꯅꯨꯡꯁꯤꯌꯦ, ꯌꯥꯝ ꯅꯨꯡꯁꯤꯌꯦ꯫ ꯌꯥꯔꯦ, ꯊꯝꯃꯣ꯫" ꯅꯨꯃꯤꯠ ꯅꯤꯅꯤ ꯍꯧꯈꯤꯗꯨꯅ ꯂꯨꯍꯣꯡꯕ ꯅꯨꯃꯤꯠ ꯌꯧꯔꯛꯂꯦ꯫ ꯔꯥꯙꯥꯒꯤ ꯊꯃꯣꯏꯗ ꯅꯨꯡꯉꯥꯏꯖꯕ, ꯍꯔꯥꯎꯖꯕ ꯀꯌꯥ ꯐꯥꯎꯖꯔꯤ꯫ ꯑꯔꯨꯟꯁꯨ ꯔꯥꯙꯥꯕꯨ ꯄꯨꯟꯁꯤꯒꯤ ꯑꯣꯏꯅ ꯃꯅꯥꯛꯇ ꯂꯦꯡꯗꯅ ꯂꯩꯔꯅꯤ ꯈꯟꯕꯗ ꯍꯔꯥꯎꯕꯒꯤ ꯉꯝꯈꯩ ꯂꯩꯔꯝꯗꯦ꯫ ꯑꯁꯨꯝꯅ ꯂꯨꯍꯣꯡꯕ ꯂꯣꯏꯔꯦ꯫ ꯔꯥꯙꯥ ꯃꯃꯥ ꯃꯄꯥ ꯑꯃꯗꯤ ꯃꯕꯨꯡꯗ ꯈꯨꯔꯨꯝꯖꯗꯨꯅ ꯕꯣꯔ ꯅꯤꯖꯔꯤ꯫ ꯔꯥꯙꯥ ꯀꯞꯄꯒ, "ꯕꯕꯥ, ꯅꯆꯥ ꯆꯠꯆꯔꯨꯈꯤꯒꯦꯀꯣ꯫ ꯕꯕꯥ ꯐꯖꯅ ꯂꯩꯌꯨꯀꯣ꯫" ꯏꯕꯣꯍꯜꯅ, "ꯀꯞꯀꯅꯨ ꯏꯕꯦꯝꯃ, ꯅꯪ ꯀꯞꯄꯗꯤ ꯏꯄꯥꯒꯤ ꯊꯃꯣꯏꯁꯦ ꯄꯨꯕ ꯉꯝꯂꯔꯣꯏꯅꯦ꯫ ꯅꯀꯣꯛ ꯐꯥꯎꯕ ꯆꯤꯛꯀꯅꯨꯀꯣ ꯏꯕꯦꯝꯃ꯫" ꯔꯥꯙꯥꯅ ꯃꯃꯥꯕꯨ ꯀꯣꯟꯁꯤꯟꯖꯩ꯫ "ꯏꯃꯥ, ꯅꯆꯥ ꯆꯠꯂꯨꯈꯤꯒꯦꯀꯣ꯫ ꯏꯃꯥ, ꯅꯪ ꯅꯥꯒꯅꯨꯀꯣ꯫ ꯑꯩꯒꯤ ꯅꯥꯛꯇ ꯇꯣꯏꯅ ꯂꯥꯛꯎꯀꯣ꯫" ꯇꯣꯝꯕꯤ ꯀꯞꯄꯒ, "ꯕꯦꯝꯃ, ꯏꯆꯥ ꯅꯀꯣꯛ ꯐꯥꯎꯕ ꯆꯤꯛꯇꯅ ꯅꯨꯡꯉꯥꯏꯅ ꯄꯥꯜꯂꯨꯀꯣ꯫" ꯔꯥꯙꯥ ꯃꯕꯨꯡꯕꯨ ꯈꯣꯏꯔꯝꯂꯒ, "ꯇꯥꯃꯣ, ꯅꯆꯜꯗ ꯕꯣꯔ ꯄꯤꯅꯕꯤꯌꯨ꯫" ꯉꯥꯟꯕ ꯊꯃꯣꯏ ꯄꯨꯕ ꯉꯝꯂꯛꯇ꯭ꯔꯦ꯫ ꯃꯆꯜꯒꯤ ꯃꯀꯣꯛꯇ ꯅꯥꯟꯊꯕꯤꯗꯨꯅ, "ꯏꯕꯨꯡꯒꯤ ꯏꯕꯦꯝꯃ, ꯅꯕꯨꯡꯗꯤ ꯏꯆꯜꯗ ꯃꯪꯒꯣꯜ ꯑꯥꯁꯤꯔꯕꯥꯗ ꯄꯤꯕ ꯅꯠꯇꯅ ꯀꯔꯤꯁꯨ ꯄꯤꯅꯤꯡꯉꯥꯏ ꯂꯩꯇꯦ꯫ ꯅꯨꯡꯉꯥꯏ ꯌꯥꯏꯐꯅ ꯄꯥꯜꯂꯨꯀꯣ꯫" ꯔꯥꯙꯥ ꯃꯌꯨꯝꯕꯨ ꯊꯥꯗꯣꯛꯂꯅꯤ ꯈꯟꯗꯨꯅ ꯃꯕꯨꯛꯅꯤꯡ ꯅꯨꯡꯁꯤꯗꯨꯅ ꯀꯞꯆꯩ꯫ ꯁꯣꯝꯗꯅ ꯑꯔꯨꯟ ꯔꯥꯙꯥꯕꯨ ꯂꯥꯛꯄ ꯉꯥꯏꯗꯨꯅ ꯂꯩꯔꯤ꯫ ꯏꯁꯣꯔ ꯃꯥꯒꯤ ꯂꯤꯂꯥ ꯑꯉꯛꯄꯅꯤ꯫ ꯔꯥꯙꯥꯅ ꯇꯣꯡꯂꯤꯕ ꯒꯥꯔꯤ ꯑꯗꯨꯒꯤ ꯗ꯭ꯔꯥꯏꯚꯔ ꯑꯗꯨ ꯌꯨ ꯈꯔ ꯉꯥꯎꯕꯅ ꯒꯥꯔꯤ ꯀꯟꯅ ꯊꯧꯔꯝꯃꯤ꯫ ꯑꯐꯕ ꯅꯨꯃꯤꯠ ꯑꯣꯏꯕꯅ ꯂꯨꯍꯣꯡꯕ ꯃꯁꯤꯡ ꯌꯥꯝꯃꯤ꯫ ꯇꯔꯅꯤꯡ ꯑꯃ ꯂꯩꯊꯣꯔꯛꯄꯗ ꯑꯇꯣꯞꯄ ꯂꯨꯍꯣꯡꯕ ꯍꯜꯂꯛꯄ ꯑꯃꯒꯤ ꯒꯥꯔꯤ ꯑꯃꯒ ꯔꯥꯙꯥꯅ ꯇꯣꯡꯂꯤꯕ ꯒꯥꯔꯤ ꯑꯗꯨꯒ ꯊꯣꯝꯖꯤꯟꯅꯩ꯫ ꯊꯧꯅꯔꯝꯕ ꯒꯥꯔꯤ ꯄꯨꯝꯕ ꯈꯥꯝꯅꯗꯨꯅ ꯑꯁꯣꯛ ꯑꯄꯟ ꯌꯥꯎꯕ꯭ꯔꯥ ꯍꯥꯏꯗꯨꯅ ꯀꯣꯏꯌꯦꯡ ꯌꯦꯡꯅꯩ꯫ ꯔꯥꯙꯥꯕꯨ ꯃꯤ ꯈꯔꯅ ꯄꯟꯊꯕ ꯇꯧꯗꯅ ꯍꯣꯁꯄꯤꯇꯥꯜꯗ ꯄꯨꯈꯠꯂꯤ꯫ ꯑꯔꯨꯟꯗꯤ ꯔꯥꯙꯥ ꯂꯥꯛꯄ ꯉꯥꯏꯗꯨꯅ ꯍꯔꯥꯎꯅ ꯂꯩꯖꯔꯤ꯫ ꯁꯨꯃꯥꯡꯗ ꯃꯤ ꯈꯔꯅ ꯀꯣꯏꯆꯦꯟ ꯆꯦꯟꯅꯕ ꯑꯗꯨ ꯑꯔꯨꯟꯅ ꯎꯔꯗꯨꯅ ꯃꯈꯨꯔꯥꯗ ꯍꯪꯉꯤ꯫ ꯑꯔꯨꯟꯅ, "ꯀꯀꯥ, ꯀꯔꯤ ꯇꯧꯕ ꯌꯥꯎꯔꯒꯦ ꯃꯌꯥꯝ ꯀꯣꯏꯔꯥꯡ ꯂꯥꯡꯅꯔꯤꯁꯦ?" ꯃꯈꯨꯔꯥꯗꯨ ꯄꯥꯈꯠꯅ, "ꯏꯕꯨꯡꯉꯣ, ꯀꯩꯅꯥ ꯄꯨꯔꯛꯄ ꯒꯥꯔꯤꯗꯨꯒ ꯑꯇꯣꯞꯄ ꯂꯨꯍꯣꯡꯕ ꯂꯥꯛꯄ ꯒꯥꯔꯤ ꯑꯃꯒ ꯊꯣꯝꯖꯤꯟꯅꯩ ꯍꯥꯏꯔꯤꯅꯦ꯫ ꯏꯃꯧꯗꯣ ꯍꯣꯁꯄꯤꯇꯥꯜꯗ ꯄꯨꯈꯠꯈ꯭ꯔꯦ ꯍꯥꯏ꯫ ꯅꯪ ꯌꯥꯝ ꯊꯨꯅ ꯑꯝꯇ ꯆꯠꯅꯕ ꯇꯧ, ꯁꯤꯖꯗꯅꯤ ꯍꯥꯏ꯫" ꯋꯥꯍꯩꯗꯨ ꯇꯥꯕꯗ ꯑꯔꯨꯟ ꯃꯁꯥ ꯄꯨꯝꯕ ꯊꯛ ꯊꯛ ꯅꯤꯛꯈ꯭ꯔꯦ꯫ ꯄꯟꯊꯕ ꯇꯧꯗꯅ ꯍꯣꯁꯄꯤꯇꯥꯜꯗ ꯂꯥꯛꯏ꯫ ꯅꯨꯄꯤ ꯃꯌꯨꯝꯗꯁꯨ ꯄꯥꯎ ꯄꯤꯈꯤꯗꯨꯅ ꯃꯌꯥꯝ ꯄꯨꯝꯕ ꯍꯣꯁꯄꯤꯇꯥꯜꯗ ꯄꯨꯜꯂꯔꯦ꯫ ꯉꯥꯏꯍꯥꯛ ꯂꯩꯔꯕ ꯃꯇꯨꯡꯗ ꯗꯣꯛꯇꯔ ꯊꯣꯛꯂꯛꯏ꯫ ꯑꯔꯨꯟꯅ, "ꯗꯣꯛꯇꯔ, ꯀꯔꯤ ꯐꯤꯕꯝꯗ ꯂꯩꯔꯒꯦ?" ꯗꯣꯛꯇꯔ ꯑꯗꯨꯅ, "ꯁꯣꯔꯤ, ꯌꯥꯝ ꯀꯟꯅꯗꯤ ꯍꯣꯠꯅꯖꯕꯅꯦ, ꯑꯗꯨꯕꯨ ꯎꯄꯥꯏ ꯂꯩꯇ꯭ꯔꯦ꯫" ꯋꯥꯍꯩꯗꯨ ꯇꯥꯕꯗ ꯑꯔꯨꯟꯒꯤ ꯃꯃꯥ ꯈꯨꯗꯛꯇ ꯋꯥꯟꯊꯈꯤ꯫